ꯑꯩꯈꯣꯏ ꯏꯃꯥ ꯏꯆꯥ ꯁꯟꯗꯥꯒꯤ ꯉꯥꯏꯍꯥꯛ ꯊꯣꯡꯒꯥꯟ ꯊꯣꯛꯎꯔꯦ꯫ ꯍꯧꯖꯤꯛ ꯆꯪꯉꯛꯑꯦ꯫ ꯑꯩꯈꯣꯏ ꯏꯀꯨꯕꯣꯛꯁꯦ ꯑꯩꯈꯣꯏꯗ ꯌꯦꯡ ꯂꯩ꯫ ꯒꯦꯠ ꯊꯤꯡꯉꯣ ꯍꯥꯏ, ꯒꯦꯠ ꯊꯤꯡꯉꯝꯈꯤꯒꯦ꯫ ꯏꯆꯥꯅꯨꯄꯥ ꯃꯁꯝ ꯀꯛꯈ꯭ꯔꯦ, ꯌꯦꯡꯕꯗ ꯅꯨꯡꯁꯤꯗ꯭ꯔꯥ? ꯒꯦꯠ ꯊꯤꯡꯉꯝꯃꯦ꯫ ꯏꯆꯥꯅꯨꯄꯥ ꯃꯁꯝ ꯀꯛꯈ꯭ꯔꯦ꯫ ꯃꯥꯏ ꯃꯁꯝꯁꯦ ꯃꯄꯥꯅ ꯀꯛꯄꯤꯔꯤꯅꯤ, ꯑꯩꯈꯣꯏ ꯇ꯭ꯔꯤꯃꯔꯅ ꯇꯧꯔꯒ꯫ ꯀꯩ ꯁꯦꯝꯗꯣꯏꯅꯣ ꯈꯪꯗꯦ, ꯕ꯭ꯂꯣꯒꯁꯦ ꯑꯅꯧꯕ ꯀꯔꯤ ꯊꯥꯡꯒꯠꯁꯤꯒꯦ ꯍꯥꯏꯕꯁꯦ ꯈꯪꯗꯔꯦ꯫ ꯑꯩꯈꯣꯏ ꯏꯀꯨꯕꯣꯛ ꯆꯤꯡꯍꯜꯂꯛꯀꯦ꯫ ꯉꯥꯏꯍꯥꯛ ꯂꯩꯔꯦ꯫ ꯑꯣ, ꯀꯧꯔꯛꯁꯅꯨ꯫ ꯀꯧꯔꯛꯁꯅꯨ꯫ ꯑꯣ, ꯀꯧꯔꯛꯁꯅꯨ꯫ ꯑꯌꯥ, ꯀꯧꯔꯛꯁꯅꯨ꯫ ꯀꯧꯔꯛꯁꯅꯨ꯫ ꯅꯪ ꯄꯄꯥ ꯀꯥꯏ ꯆꯠꯈ꯭ꯔꯦ? ꯈꯠꯂꯤ꯫ ꯅꯕꯣꯛ ꯈꯠꯇꯅ ꯇꯧꯔꯤꯁꯦ ꯌꯦꯡꯉꯨ꯫ ꯍꯦ, ꯐꯤ ꯆꯨꯞꯀꯅꯨ꯫ ꯅꯕꯣꯛꯁꯨ ꯂꯥꯛꯈꯤꯗ꯭ꯔꯦ꯫ ꯑꯩꯈꯣꯏ ꯉꯁꯤꯒꯤ ꯕ꯭ꯂꯣꯒꯁꯤꯒ ꯀꯩꯗꯧꯁꯤꯕ ꯈꯪꯗ꯭ꯔꯦ꯫ ꯀꯩꯇꯧꯗꯣꯏꯕ, ꯏꯃꯥ ꯏꯆꯥ? ꯃꯃꯥ, ꯃꯃꯥ, ꯃꯃꯥ꯫ ꯁꯦ ꯑꯩꯈꯣꯏ ꯌꯨꯝꯅꯤꯁꯦ, ꯑꯩꯈꯣꯏ ꯌꯨꯝꯒꯤ ꯐꯨꯜ ꯕ꯭ꯂꯣꯒ꯫ ꯑꯩꯈꯣꯏ ꯌꯨꯝꯒꯤ ꯀꯩꯅꯣ, ꯍꯣꯝ ꯇꯨꯔ ꯇꯧꯕꯗꯣ, ꯍꯣꯝ ꯇꯨꯔ ꯎꯠꯆꯒꯦ꯫ ꯁꯤꯅ ꯑꯩꯈꯣꯏ ꯌꯨꯝ, ꯁꯤꯅ ꯑꯩꯈꯣꯏ ꯁꯪꯒꯣꯏ, ꯁꯪꯒꯣꯏ ꯂꯩꯔꯦ꯫ ꯑꯗꯒꯤꯗꯤ ꯑꯩꯈꯣꯏ ꯄꯨꯈ꯭ꯔꯤ ꯃꯆꯥ ꯑꯃ ꯂꯩꯌꯦ, ꯄꯨꯈ꯭ꯔꯤꯗꯨ ꯎꯠꯆꯔꯛꯀꯦ꯫ ꯁꯦ ꯄꯨꯈ꯭ꯔꯤ ꯂꯩꯔꯦ ꯑꯩꯈꯣꯏꯒꯤꯁꯦ꯫ ꯑꯩꯈꯣꯏꯒꯤ ꯍꯤꯡꯒꯣꯜ ꯃꯆꯥ, ꯆꯨ ꯃꯆꯥ ꯃꯆꯥ꯫ ꯁꯤꯒꯅ ꯑꯩꯈꯣꯏ ꯏꯅꯦꯝꯕꯣꯛꯀꯤ ꯃꯈꯜ ꯃꯊꯦꯜꯒꯤ ꯃꯣꯔꯣꯛ ꯊꯥꯏꯌꯦ꯫ ꯃꯣꯔꯣꯛꯁꯤꯡꯗꯣ ꯄꯥꯜꯂꯒ ꯎꯠꯆꯔꯛꯀꯦ꯫ ꯁꯤꯅ ꯑꯩꯈꯣꯏ ꯒꯥꯔꯤ ꯃꯆꯥ꯫ ꯁꯤꯅ ꯑꯩꯈꯣꯏꯒꯤ ꯌꯨꯝ꯫ ꯑꯩꯈꯣꯏ ꯐꯦꯃꯤꯂꯤꯁꯦ ꯁ꯭ꯃꯣꯜ ꯐꯦꯃꯤꯂꯤ꯫ ꯑꯩꯒ ꯑꯩꯈꯣꯏ ꯏꯅꯦꯝꯕꯣꯛ ꯏꯀꯨꯕꯣꯛꯀ ꯑꯩꯈꯣꯏ ꯅꯨꯄꯥꯒ ꯑꯩꯈꯣꯏ ꯃꯔꯤ, ꯑꯗꯨꯒꯩꯗꯤ ꯑꯉꯥꯡ ꯑꯅꯤꯈꯛꯀ꯫ ꯑꯩꯈꯣꯏ ꯑꯉꯥꯡꯒ, ꯑꯗꯨꯒꯤꯗꯤ ꯑꯩꯈꯣꯏ ꯏꯅꯝꯃꯩ ꯃꯆꯥꯅꯨꯄꯤꯗꯣ ꯁꯤꯒ ꯂꯩꯔꯒ ꯂꯥꯏꯔꯤꯛ ꯇꯝꯃꯦꯕ꯫ ꯑꯗꯨ ꯃꯥꯒ ꯑꯩꯈꯣꯏ ꯃꯉꯥ ꯇꯔꯨꯛ, ꯑꯩꯈꯣꯏ ꯃꯤ ꯃꯉꯥ ꯇꯔꯨꯛ ꯁꯤꯗꯅꯤ, ꯑꯇꯩ ꯀꯅꯥꯝ ꯂꯩꯇꯦ꯫ Small family, happy family, small family is happy family ꯍꯥꯏꯌꯨ꯫ ꯑꯩꯈꯣꯏ ꯏꯅꯦꯝꯕꯣꯛ ꯂꯩꯇꯦꯕ ꯉꯁꯥꯏꯗꯤ, ꯃꯥ ꯕꯖꯥꯔ, ꯍꯥꯏꯗꯤ ꯈꯣꯔꯣꯁ ꯇꯧꯕ ꯆꯠꯈꯤꯑꯕ ꯗꯨꯀꯥꯟꯗ꯫ ꯃꯥ ꯍꯧꯖꯤꯛ ꯂꯥꯛꯑꯦ, ꯀꯩ ꯀꯩ ꯂꯩꯔꯛꯀꯦ ꯍꯪꯒꯦ꯫ ꯀꯥꯏ ꯆꯠꯂꯨꯏꯅꯣ? ꯀꯩ ꯀꯩ ꯂꯩꯔꯛꯀꯦ? ꯑꯍꯥꯎ ꯑꯍꯥꯎꯕ ꯂꯩꯔꯦ꯫ ꯑꯩ ꯊꯣꯡꯒꯥꯟ ꯊꯣꯛꯑꯝꯃꯤ ꯈꯪꯕ꯭ꯔꯥ? ꯅꯪ ꯌꯦꯡꯉꯝꯃꯤ ꯂꯩꯍꯧꯗꯦ꯫ ꯀꯥꯏ ꯆꯠꯂꯤꯅꯣ ꯈꯪꯗꯦ꯫ ꯀꯩꯅꯣꯅ, ꯑꯃꯨꯟ ꯃꯇꯨꯅ ꯍꯥꯏꯔꯝꯃꯤ꯫ ꯀꯩꯅꯣꯁꯦ ꯑꯩꯈꯣꯏ ꯁꯥꯃꯅꯤꯁꯦ ꯎꯔꯦ ꯍꯥꯏꯌꯦ ꯐꯦꯁꯕꯨꯛꯇ꯫ ꯍꯥꯏꯕ꯫ ꯃꯥ ꯐꯦꯁꯕꯨꯛꯇ ꯇꯥꯎꯕ꯭ꯔꯣ? ꯁꯥ ꯕꯕꯥ ꯑꯃꯨꯛ, ꯃꯥ ꯑꯃꯨꯛ ꯀꯥꯏꯗ꯫ ꯁꯥ ꯇꯨꯔꯥ ꯑꯃꯨꯛ ꯀꯥꯏꯗ꯫ ꯁꯤꯗ꯫ ꯑꯩꯈꯣꯏ ꯅꯨꯡꯁꯤꯕ ꯃꯆꯥ꯫ ꯑꯩ ꯉꯁꯥꯏ ꯃꯄꯥꯟ ꯃꯅꯨꯡꯗ ꯆꯪꯗꯅ꯫ ꯑꯗꯨꯁꯨ ꯃꯥꯡꯈ꯭ꯔꯦ꯫ ꯑꯩ ꯃꯥ ꯂꯩꯍꯧꯋꯦ꯫ ꯀꯥꯏꯗ? ꯒꯦꯠꯇ꯫ ꯒꯦꯠꯇ ꯃꯥ ꯀꯩꯗꯧꯔꯤꯕ? ꯑꯩꯅ ꯐꯣꯟ ꯇꯧꯏ꯫ ꯂꯩꯍꯧꯋꯤꯅ꯫ ꯊꯕꯛ ꯍꯜꯂꯛꯑꯒ ꯃꯥ ꯀꯩꯗꯧꯔꯤꯅꯣ ꯒꯦꯠꯇ? ꯅꯪꯒ ꯋꯥꯔꯤ ꯁꯥꯟꯅꯔꯤ꯫ ꯀꯅꯥꯒꯅꯣꯅꯦ? ꯅꯨꯄꯤꯒ ꯀꯣꯏꯔꯖꯥꯠꯂꯅꯦ? ꯑꯗꯨ ꯅꯠꯇꯦ ꯏꯕꯦꯝꯃ, ꯑꯩꯗꯤ ꯇꯥꯔꯦ ꯃꯔꯣꯟ꯫ ꯍꯧꯖꯤꯛ ꯐꯠꯇꯕꯁꯤꯒ ꯀꯤꯔꯦ꯫ ꯅꯠꯇ꯭ꯔꯥ, ꯄꯄꯥ? ꯑꯩ ꯙꯨꯞ ꯊꯥꯔꯒꯦ, ꯏꯒꯨꯗꯣꯔꯣꯅ꯫ ꯑꯜꯂꯥ ꯈꯣꯡꯈ꯭ꯔꯦ꯫ ꯑꯁꯨꯝ ꯈꯔ ꯂꯩ꯫ ꯑꯩꯈꯣꯏ ꯑꯉꯥꯡꯁꯦ ꯃꯈꯥ ꯊꯝꯕ ꯌꯥꯗꯦ꯫ ꯑꯃ ꯂꯣꯏꯕꯒ ꯑꯃ, ꯑꯃ ꯂꯣꯏꯕꯒ ꯑꯃ ꯄꯝꯗ꯭ꯔꯗꯤ ꯁꯤꯟꯅꯗꯣꯏ ꯇꯧꯏ꯫ ꯃꯥ ꯈꯨꯗꯥꯡ ꯅꯥꯔꯦ ꯉꯁꯥꯏꯗꯤ ꯑꯉꯥꯡ ꯌꯥꯟꯕꯒꯤ꯫ ꯄꯄꯥ ꯕꯥꯃꯣꯟ ꯆꯠꯈꯤ꯫ ꯕꯣꯕꯣꯛꯀꯤ ꯅꯨꯡꯁꯤꯕꯁꯦ ꯂꯧꯗ꯭ꯔꯗꯤ ꯀꯅꯥꯅ ꯂꯧꯗꯣꯏꯅꯣ? ꯕꯣꯕꯣꯛꯅ, ꯃꯃꯥꯅ꯫ ꯅꯨꯡꯁꯤꯖꯔꯕ ꯃꯁꯨ ꯅꯤꯄꯥꯁꯦ꯫ ꯃꯝꯃꯦ, ꯂꯥꯏꯠ ꯊꯥꯟꯒꯦ꯫ ꯉꯁꯤꯒꯤ ꯕ꯭ꯂꯣꯒꯁꯤꯗꯤ ꯑꯩꯈꯣꯏ ꯅꯨꯡꯗꯥꯡ ꯁꯟꯗꯥꯒꯤ ꯀꯩꯀꯩ ꯇꯧꯕ, ꯅꯣꯡꯃꯒꯤ ꯁꯟꯗꯥꯗ ꯅꯨꯡꯗꯥꯡꯗ ꯇꯧꯕꯗꯣ ꯎꯠꯆꯔꯛꯀꯦ꯫ ꯌꯦꯡꯃꯤꯟꯅꯁꯤ ꯃꯌꯥꯝ꯫ ꯍꯧꯖꯤꯛ ꯑꯩ ꯙꯨꯞ ꯊꯥꯗꯣꯛꯈꯤꯒꯦ꯫ ꯙꯨꯞ꯫ ꯄꯨꯡ 5-6 ꯇꯥꯔ ꯃꯥꯜꯂꯦ, ꯑꯖꯥꯠ ꯂꯥꯎꯈ꯭ꯔꯦ꯫ ꯑꯗꯨ ꯑꯩ ꯙꯨꯞ ꯊꯥꯖꯔꯨꯒꯦ꯫ ꯙꯨꯞ ꯊꯥꯕ ꯂꯣꯏꯔꯒ ꯃꯈꯥ ꯇꯥꯕ ꯆꯪꯍꯜꯂꯛꯀꯦ꯫ ꯑꯃ ꯊꯥꯜꯂꯦ꯫ ꯀꯅꯥꯅꯣ? ꯚꯤꯗꯤꯑꯣ ꯂꯧꯔꯤꯔꯣ? ꯌꯦꯁ꯫ ꯂꯩꯔꯛꯑꯕꯣ ꯅꯪ ꯑꯩꯅ ꯂꯩꯔꯣ ꯍꯥꯏꯗꯣ? ꯑꯁ, ꯎꯅꯤꯡꯈ꯭ꯔꯦꯍꯦ, ꯎꯅꯤꯡꯈ꯭ꯔꯦꯍꯦ, 5000 ꯄꯤꯕ ꯄꯣꯠꯅꯤ, ꯌꯧ! ꯆꯥꯅꯤꯁꯦ꯫ ꯀꯌꯥꯝ ꯂꯧꯈꯤꯒꯦ ꯍꯥꯏꯅ ꯑꯩꯒꯤ ꯁꯛ ꯐꯖꯕꯁꯦ? ꯑꯩ ꯅꯨꯄꯥꯅ ꯂꯩꯕꯤꯔꯛꯏꯕꯗꯨ꯫ ꯁꯤ ꯉꯥꯡꯕ꯫ ꯑꯌꯥ, ꯃꯩ ꯑꯣꯛꯇꯦꯅꯦ ꯑꯗꯨꯗꯣ꯫ ꯁꯤ ꯃꯩ ꯑꯣꯛꯄ ꯀꯩ ꯃꯊꯧ ꯇꯥꯒꯦ? ꯁꯔꯨꯒ ꯅꯦꯠꯂꯨꯔꯦ꯫ ꯀꯥꯏꯗ ꯁꯔꯨ ꯅꯦꯠꯂꯨꯔꯤꯕ? ꯂꯧꯕꯨꯛꯇ꯫ ꯅꯪ ꯀꯩꯗꯧꯕꯩ ꯒꯦꯠ ꯇꯥꯟ ꯆꯠꯂꯤꯕ? ꯄꯤꯔꯛꯎꯅꯦ, ꯀꯩꯅꯣꯗꯣ ꯃꯩꯈꯦꯠꯄꯤꯌꯨ꯫ ꯃꯥꯡꯉꯦꯅꯦ ꯅꯪ, ꯑꯩꯉꯣꯟꯗ ꯀꯩ ꯁꯣꯛꯂꯛꯏꯅꯣ? ꯈꯨꯖꯤ ꯂꯩꯔꯤꯕ ꯉꯁꯤ ꯑꯩꯒꯤ ꯑꯉꯥꯡꯕ ꯈꯨꯖꯤꯗꯣ ꯇꯦꯛꯈ꯭ꯔꯦꯅ ꯃꯉꯣꯟꯗ ꯍꯥꯏꯗꯤ ꯑꯩ ꯅꯍꯥꯟ ꯁꯤꯜꯆꯔꯗ ꯐꯪꯉꯛꯇ꯭ꯔꯦꯅ, ꯑꯗꯣ ꯉꯁꯤ ꯃꯥ ꯂꯈꯤꯄꯨꯔꯗ ꯇꯥꯏꯌꯦꯕ ꯊꯕꯛꯇꯣ, ꯂꯈꯤꯄꯨꯔꯗ ꯕꯖꯥꯔꯗ ꯂꯩꯍꯜꯂꯦ꯫ ꯁꯦ꯫ ꯄꯤꯔꯛꯎꯅꯦ, ꯑꯩꯉꯣꯟꯗ ꯁꯦꯡꯕ ꯄꯤꯔꯛꯎ꯫ ꯑꯣꯛꯂꯣ꯫ ꯄꯨꯖꯥ ꯀꯣꯏꯁꯤꯔꯣ? ꯑꯩꯕꯨ ꯑꯎꯕ ꯄꯨꯝꯅꯃꯛ ꯑꯩꯕꯨ ꯄꯨꯖꯥ ꯑꯝꯇ ꯀꯣꯏꯕ ꯄꯨꯕꯤꯌꯨ꯫ ꯄꯤꯔꯛꯑꯣꯅꯦ ꯃꯩꯈꯦꯠꯇꯣ꯫ ꯍꯦꯜꯂꯦ, ꯍꯦꯜꯂꯦ꯫ ꯑꯩ ꯏꯁꯤꯡ ꯈꯤꯛꯇꯣꯛꯈ꯭ꯔꯒꯗ꯭ꯔꯥ ꯈꯪꯗꯦ, ꯁꯔꯨ ꯅꯦꯠꯄꯁꯦ ꯃꯥꯡꯉꯦ, ꯇꯨꯀꯠꯆꯩꯌꯦ꯫ ꯇꯨꯂꯁꯤꯕꯣꯡ ꯀꯣꯜꯂꯨꯈꯤꯒꯦ꯫ ꯈꯪꯗꯕꯗꯤ ꯄꯥꯞ ꯂꯩꯇꯦ꯫ ꯈꯪꯗꯕꯅ ꯈꯪꯗ꯭ꯔꯗꯤ ꯄꯥꯞ ꯂꯩꯇꯦ꯫ ꯀꯣꯜꯂꯦ꯫ ꯑꯍꯨꯝꯂꯛ ꯀꯣꯜꯂꯦ꯫ ꯌꯥꯔꯦ꯫ ꯑꯩ ꯍꯧꯖꯤꯛ ꯙꯨꯞ ꯊꯥꯈꯤꯒꯦ꯫ ꯙꯨꯞ ꯊꯥꯔꯒ ꯃꯈꯥ ꯇꯥꯕ ꯀꯩꯗꯧꯏ ꯍꯥꯏꯗꯣ ꯌꯦꯡꯃꯤꯟꯅꯁꯤ꯫ ꯑꯩꯈꯣꯏ ꯌꯨꯝꯒꯤ ꯔꯨꯝꯁꯤꯡꯁꯦ ꯔꯪ ꯕꯤꯔꯪꯒꯤꯅꯤ, ꯈꯪꯉꯕ? ꯔꯨꯝ ꯑꯃꯗꯅ ꯀꯂꯔ ꯑꯃ, ꯔꯨꯝ ꯑꯃꯗꯅ ꯀꯂꯔ ꯑꯃ, ꯔꯨꯝ ꯄꯨꯝꯅꯃꯛꯇ ꯀꯂꯔ ꯑꯃꯃꯝ ꯎꯕ ꯐꯪꯒꯅꯤ꯫ ꯉꯁꯥꯏ ꯄꯥꯎꯇꯣ ꯃꯃꯥꯒꯤ ꯑꯃ, ꯑꯩꯒꯤ ꯑꯃꯅꯦꯕ꯫ ꯌꯦꯡꯍꯟꯈꯤꯒꯦ꯫ ꯀꯩ ꯐꯣꯟꯅꯣ? ꯆꯥꯒꯅꯤꯀꯣ ꯑꯩꯈꯣꯏꯕꯥꯅꯤꯗ? ꯑꯩꯅ ꯃꯥꯏ ꯃꯈꯨꯗꯥꯡꯗ ꯊꯝꯕ ꯌꯦꯡꯍꯜꯂ ꯂꯧꯍꯜꯂꯛꯏꯕ꯫ ꯆꯥꯒꯗ꯭ꯔꯣ? ꯆꯥꯅꯤꯅ? ꯂꯧꯊꯣꯔꯛꯑꯣ ꯑꯃꯃꯝ꯫ ꯁꯤꯖꯜꯂꯣ, ꯁꯤꯖꯜꯂꯣ꯫ ꯁꯤꯅ ꯑꯩꯈꯣꯏ ꯀꯨꯕꯣꯛ꯫ ꯀꯅꯥꯗꯅꯣ? ꯃꯤꯅ ꯅꯪ ꯌꯥꯝ ꯍꯪꯉꯛꯏꯌꯦ꯫ ꯍꯥꯏ ꯍꯥꯏꯅ ꯇꯧꯔꯣ꯫ ꯍꯥꯏ꯫ ꯀꯅꯥꯅꯣ? ꯊꯥꯡꯒꯠꯇꯣꯏꯅꯦ, ꯑꯩꯒꯤ ꯊꯥꯡꯒꯠꯅꯕꯅꯤ꯫ ꯑꯩꯁ, ꯂꯣꯏꯔꯦ ꯏꯕꯦꯝꯃ꯫ ꯀꯀꯥ ꯕꯨꯡꯉꯣꯆꯥꯅꯁꯨ ꯎꯗꯣꯏꯅꯤ꯫ ꯍꯥꯏ ꯇꯧꯔꯣ꯫ ꯀꯀꯥ ꯕꯨꯡꯉꯣꯆꯥ ꯍꯥꯏꯗꯤ? ꯑꯣ꯫ ꯅꯪꯒꯤ ꯅꯨꯡꯁꯤꯕꯤ꯫ ꯐꯅ ꯍꯩꯅꯕꯨ ꯂꯩꯔꯤ꯫ ꯃꯥ ꯍꯥꯏꯕ ꯑꯩꯉꯣꯟꯗ, "ꯁꯤ ꯃꯕꯨꯛ ꯍꯪꯒꯥꯏꯔ ꯃꯅꯨꯡꯗ ꯅꯝꯁꯤꯜꯂ ꯄꯤꯔꯛꯏꯅꯦ꯫" ꯑꯩꯅ ꯃꯄꯨꯝ ꯅꯠꯇꯦ, ꯇꯪꯈꯥꯏꯅꯦ ꯍꯥꯏꯕꯨ ꯅꯠꯇꯦ ꯍꯥꯏ, ꯃꯕꯨꯛ ꯍꯪꯒꯥꯏꯔ ꯃꯅꯨꯡꯗ ꯅꯞꯄꯤꯅꯦ꯫ ꯑꯩꯈꯣꯏ ꯁꯅꯥꯅꯤ ꯁꯤ ꯄꯨꯖꯥꯒꯤ꯫ 50,000 ꯇꯥꯏꯌꯦ ꯃꯥ ꯍꯥꯏꯕ꯫ ꯑꯩꯈꯣꯏ ꯅꯨꯄꯥꯅ ꯂꯩꯔꯛꯏꯗꯣ꯫ ꯑꯩꯒꯤ 25,000, ꯏꯟꯗ꯭ꯔꯥꯅꯤꯒꯤꯅ 25,000, 50,000 ꯁꯅꯥ꯫ ꯁꯤꯗ ꯅꯪꯒꯤ ꯁꯅꯥ ꯊꯣꯏꯕꯤꯗ ꯂꯧꯕꯒꯤ ꯃꯇꯝ ꯃꯌꯥꯝ ꯂꯩ꯫ ꯑꯩꯈꯣꯏ ꯃꯅꯤꯡꯗ ꯑꯅꯥꯔꯁꯤ ꯏꯒꯅꯣꯔ ꯇꯧꯕꯤꯌꯨꯀꯣ, ꯁꯤ ꯂꯣꯏꯁꯤꯟꯕ ꯁꯪꯗꯅ ꯇꯧꯔꯤꯅꯤ꯫ ꯑꯣ, ꯑꯩꯉꯣꯟꯗ ꯆꯥꯒꯗ꯭ꯔꯣ ꯁꯤꯕꯨ? ꯏꯟꯗ꯭ꯔꯥꯅꯤ ꯃꯅꯦꯝꯕꯣꯛꯁꯦ ꯌꯥꯝ ꯐꯖꯔꯤꯀꯣ, ꯃꯁꯝꯁꯦ ꯑꯃꯨꯕꯒ ꯇꯩꯗ꯭ꯔꯤ꯫ ꯑꯃꯨꯕꯒ ꯇꯩꯗ꯭ꯔꯤ ꯑꯩꯈꯣꯏ꯫ ꯄꯨꯖꯥꯒꯤ ꯀꯦꯊꯗ꯭ꯔꯤ꯫ 1,000ꯅꯤꯗꯣ꯫ ꯅꯪ ꯉꯁꯥꯏ 50,000ꯅꯤ ꯍꯥꯏꯗꯥꯏ? ꯊꯥꯎ ꯇꯩꯁꯜꯂꯨꯅꯦ꯫ ꯇꯩꯔꯦ꯫ ꯄꯤꯔꯛꯎꯔꯣ ꯊꯥꯎ? ꯄꯤꯔꯛꯀꯅꯨ꯫ ꯆꯤꯡꯊꯣꯔꯛꯎ꯫ ꯅꯪ ꯅꯣꯠꯊꯔꯛꯀꯅꯤ꯫ ꯆꯤꯡꯒꯅꯨ, ꯅꯪ ꯆꯤꯡꯒꯅꯨ, ꯑꯩ ꯇꯧꯒꯦ꯫ ꯑꯩ ꯀꯤꯖꯩ꯫ ꯅꯪꯒꯤꯗꯣ ꯆꯪꯗꯣꯔꯦ, ꯁꯥꯕꯣꯟ ꯇꯧꯔꯒ ꯏꯪꯂꯝ ꯆꯪꯉꯔꯣꯏ, ꯊꯥꯎ ꯇꯧꯔꯒ꯫ ꯊꯥꯎꯅꯤ ꯇꯩꯔꯤꯁꯦ꯫ ꯅꯪꯒꯤꯗꯤ ꯄꯤꯛꯏ꯫ ꯈꯨꯕꯤ ꯍꯥꯟꯅ ꯆꯪꯍꯜꯂꯣ꯫ ꯅꯪꯗꯤ ꯌꯥꯔꯔꯣꯏ꯫ ꯌꯥꯔꯣꯏꯅꯦ ꯑꯩꯉꯣꯟꯗ꯫ ꯌꯥꯅꯤꯌꯦ꯫ ꯌꯥꯔꯣꯏ, ꯌꯥꯗꯦ꯫ ꯌꯥꯔꯣꯏ, ꯃꯆꯤꯟ ꯊꯤꯔꯤꯅꯤ, ꯌꯥꯔꯣꯏ꯫ ꯊꯥꯗꯧ, ꯁꯤ ꯊꯥꯗꯧ ꯌꯦꯡꯉꯦ꯫ ꯌꯥꯔꯣꯏ꯫ ꯌꯥꯅꯤꯌꯦ, ꯃꯈꯨꯠ ꯄꯦꯠ ꯄꯦꯠ ꯂꯥꯎ꯫ ꯁꯠ ꯁꯠ ꯌꯦꯡꯉꯣ꯫ ꯌꯥꯅꯤ, ꯆꯪꯉꯤꯅꯤ꯫ ꯌꯥꯝ ꯀꯟꯕꯅꯤ꯫ ꯁꯥꯕꯣꯟ ꯇꯩꯁꯜꯂꯨ꯫ ꯏꯁꯤꯡ ꯇꯧꯔꯒ꯫ ꯑꯩꯒꯤꯁꯨ ꯍꯥꯏꯐꯦꯠ ꯅꯧꯔꯤ꯫ ꯄꯤꯅꯦ ꯁꯦ, ꯌꯥꯔꯣꯏꯅꯦ꯫ ꯐꯨꯜꯂꯤꯗꯨ꯫ ꯃꯥꯟꯇꯣ ꯅꯥꯔꯦ꯫ ꯁꯣꯝ ꯁꯥꯏꯠꯇꯗꯤ ꯑꯩꯉꯣꯟꯗ ꯐꯨꯜꯂꯝꯃꯅꯤ ꯑꯗꯨ ꯅꯨꯡꯁꯤꯠꯀ ꯂꯩꯇꯦ, ꯂꯦꯡꯕꯒ ꯌꯥꯔꯣꯏ꯫ ꯇꯞ ꯇꯞ ꯂꯧꯊꯣꯛꯑꯣ꯫ ꯇꯞ ꯇꯞ ꯁꯤꯖꯜꯂꯣ꯫ ꯆꯤꯜꯂꯒꯅ ꯈꯨꯖꯤ ꯐꯖꯕꯅꯤ꯫ ꯆꯥꯎꯔ ꯐꯖꯗꯦ꯫ ꯗꯤꯖꯥꯏꯟ ꯆꯞ ꯃꯥꯟꯅꯩꯌꯦ ꯅꯪ ꯃꯃꯥꯡ ꯆꯍꯤ ꯂꯩꯔꯛꯄꯁꯤꯒ꯫ ꯑꯩꯅ ꯗꯤꯠꯇꯣ ꯁꯦꯝꯅꯤ ꯁꯤꯗꯤ꯫ ꯑꯍꯟꯕꯔꯣ ꯁꯦ? ꯀꯃꯥꯏ ꯁꯤꯕ ꯍꯥꯏꯅꯣ ꯑꯩꯕꯨ? ꯁꯨꯛ ꯌꯥꯝ ꯆꯤꯟꯕꯁꯦ꯫ ꯑꯩ ꯉꯝꯃꯣꯏꯌꯦ, ꯁꯨꯛ ꯌꯥꯝ ꯆꯤꯟꯕꯁꯦ ꯁꯤꯕ ꯅꯥꯕꯅ ꯁꯤꯕ ꯇꯥꯕ꯫ ꯃꯃꯥꯏꯗꯒ ꯅꯦꯠꯂꯤ꯫ ꯇꯧꯕꯤꯅꯨꯍꯦ꯫ ꯀꯤ ꯂꯥꯛꯇꯦ꯫ ꯀꯔꯤꯝꯇ ꯀꯤꯗꯦ꯫ ꯀꯁꯦꯟꯅ ꯍꯟꯗ꯭ꯔꯒ꯫ ꯀꯩ ꯍꯥꯏꯅꯣ ꯍꯟꯗꯣꯏꯅꯣ? ꯑꯃꯨꯛꯀ ꯅꯝꯁꯤꯜꯂꯒ ꯂꯧꯊꯣꯛꯑꯦ꯫ ꯁꯥꯁꯤꯕꯇꯅꯤꯁꯦ꯫ ꯑꯩꯗꯤ ꯌꯥꯗꯦ ꯁꯤꯕ꯫ ꯇꯧꯖꯧ, ꯑꯉꯥꯡꯁꯦ ꯀꯩꯝ ꯀꯤꯗꯦꯅꯦ꯫ ꯍꯣꯏ, ꯑꯉꯥꯡꯁꯦ ꯀꯩꯝ ꯀꯤꯗꯦꯅꯦ ꯇꯧꯔꯤꯁꯦ꯫ ꯑꯉꯥꯡꯁꯦ ꯀꯤꯍꯜꯂꯛꯀꯦ꯫ ꯁꯤꯁꯨ ꯑꯃꯨꯛ ꯃꯄꯥꯏ ꯃꯊꯕꯥꯛ ꯀꯥꯈꯠꯇꯅ꯫ ꯅꯤꯁꯅꯥ, ꯆꯪꯉꯣ꯫ ꯕꯨꯕꯣꯛꯀꯤ ꯁꯅꯥꯃꯅꯤ꯫ ꯃꯃꯤ ꯃꯃꯥꯏꯒ ꯀꯥꯈꯠꯈ꯭ꯔꯦ ꯌꯦꯡꯉꯨ, ꯂꯋꯥꯏꯒ ꯊꯦꯡꯈ꯭ꯔꯦꯅꯦ ꯌꯥ꯫ ꯑꯩꯗꯤ ꯆꯪꯉꯨ ꯌꯥꯗꯦ, ꯅꯪꯗꯤ ꯁꯤꯕꯨ ꯁꯤꯒꯦ꯫ ꯀꯩꯅꯣ ꯇꯧꯕꯅ ꯀꯣꯛ ꯀꯥꯏ ꯉꯧ ꯉꯧꯔꯤ, ꯍꯤꯗꯥꯛ ꯇꯩꯗ꯭ꯔꯤ꯫ ꯅꯨꯡꯉꯥꯏꯕ ꯃꯇꯥꯡ ꯑꯃ ꯂꯧꯍꯧꯗ꯭ꯔꯦ꯫ ꯑꯩ ꯂꯧꯊꯣꯔꯛꯀꯦ꯫ ꯑꯩꯈꯣꯏ ꯅꯪ ꯐꯩ꯫ ꯑꯩ ꯍꯥꯏ ꯊꯣꯛꯑꯦ꯫ ꯐꯩ, ꯑꯩꯅ ꯍꯥꯏꯗ꯭ꯔꯥ ꯐꯈ꯭ꯔꯦ ꯍꯥꯏꯅ꯫ ꯑꯅꯥꯕꯗꯅꯤ꯫ ꯌꯥꯝ ꯐꯩ꯫ ꯑꯩꯅ ꯍꯥꯏꯗ꯭ꯔꯥ ꯆꯤꯜꯂꯦꯅ ꯆꯥꯎꯔꯦꯅ꯫ ꯂꯤꯟꯅ ꯆꯤꯛꯄ ꯑꯗꯨꯃꯥꯏꯅ꯫ ꯑꯩꯌꯥ, ꯐꯈ꯭ꯔꯦ꯫ ꯀ꯭ꯔꯤꯝ ꯄꯨꯔꯛꯀꯦ ꯃꯃꯥꯏ꯫ ꯀꯅꯥꯅ ꯐꯩꯅꯣ, ꯅꯪꯅꯔ? ꯐꯩ, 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 ꯃꯥ ꯇꯧꯔꯤꯔ? ꯃꯥ ꯇꯧꯕꯗꯣ ꯑꯣꯏꯔꯝꯗꯣꯏꯅꯤ, ꯁꯣꯏꯔꯝꯃꯣꯏ꯫ ꯃꯥꯗꯨꯁꯨ ꯇꯧꯅꯤ, ꯃꯥꯅ ꯇꯧꯁꯤꯟꯅꯔꯒ꯫ ꯀꯩꯅꯣꯅꯦ, ꯍꯦꯛꯇ ꯍꯨꯛꯀꯗꯣꯏ ꯇꯧꯅꯤꯅꯦ꯫ ꯅꯥꯔꯦ, ꯊꯨꯞꯄꯦ, ꯃꯅꯨꯡ ꯍꯨꯛ ꯄꯥꯜꯂꯦ꯫ ꯅꯪꯅ ꯅꯍꯥꯟ ꯁꯤ ꯋꯥꯔꯤꯗꯨ ꯌꯥꯝ ꯁꯤꯅꯤꯡꯕ꯭ꯔꯣ? ꯑꯦ, ꯁꯤꯅꯤꯡꯉꯤ꯫ ꯅꯨꯄꯤ ꯍꯥꯏꯕ ꯁꯤꯅꯤ꯫ ꯈꯨꯠ ꯇꯠꯇ꯭ꯔꯁꯨ ꯑꯗꯨꯝ ꯁꯤꯅꯤꯡꯉꯤ꯫ ꯑꯩ ꯐꯛꯈ꯭ꯔꯒꯦ꯫ ꯆꯞ ꯃꯥꯟꯅꯕ꯭ꯔꯣ? ꯆꯞ ꯃꯥꯟꯅꯩ꯫ ꯅꯪꯒꯤꯗꯤ? ꯅꯪꯒꯤ ꯑꯣꯏ ꯆꯟꯒꯅꯤ, ꯌꯦꯠꯀꯤ ꯈꯔ ꯋꯥꯅꯤ ꯑꯩ ꯁꯨꯃꯥꯏꯅ꯫ ꯋꯥꯕ ꯅꯠꯇꯦ, ꯁꯨꯡꯁꯥ ꯁꯥꯔꯣꯏ꯫ ꯑꯩ ꯁꯨꯃꯥꯏꯅ ꯐꯛꯑꯅꯤ, ꯌꯥꯔꯔꯣꯏ꯫ ꯈꯔ ꯈꯔ ꯐꯥꯎꯖꯔꯦꯅ꯫ ꯅꯝꯁꯤꯜꯂꯣ ꯑꯝꯇ꯫ ꯑꯩ ꯉꯝꯃꯣꯏꯍꯦ, ꯀꯟꯕꯅ ꯅꯈꯨꯠꯁꯦ꯫ ꯁꯤ, ꯅꯪ ꯁꯤ ꯊꯥꯎ ꯇꯩꯁꯤꯜꯂꯦ꯫ ꯃꯈꯨꯠ ꯈꯨꯀꯜ ꯑꯃꯅꯤꯍꯦ, ꯌꯥꯝ ꯀꯟꯕ꯭ꯔꯥ ꯅꯪ ꯅꯈꯨꯠꯄꯨ? ꯊꯥꯎ ꯇꯩꯁꯤꯜꯂꯨ ꯀꯔꯤ ꯍꯥꯏꯔꯒ꯫ ꯁꯨꯔꯨꯒꯦꯁꯦ? ꯁꯤ ꯄꯦꯠꯇꯦꯅꯦ꯫ ꯁꯤ ꯀꯟ ꯀꯟ ꯂꯥꯎ ꯂꯩꯅꯦ꯫ ꯊꯥꯎ ꯇꯩꯁꯤꯜꯂꯨ ꯍꯥꯏꯔꯒ꯫ नहीं होगा, ꯁꯔꯨ ꯆꯥꯎꯕ ꯄꯣꯔꯛꯑꯦ꯫ ꯅꯪꯁꯨ ꯌꯦꯠꯇꯅꯤꯅꯦ ꯍꯩꯁꯦ꯫ ꯌꯥꯔꯦ, ꯅꯪ ꯀꯟ ꯀꯟ ꯇꯧ꯫ ꯍꯦ, ꯊꯥꯎ ꯇꯩꯁꯤꯜꯂꯨ ꯍꯥꯏꯔꯒ꯫ ꯇꯩꯅꯦ ꯊꯥꯎꯅ ꯅꯪ ꯅꯪ ꯅꯣꯏ ꯇꯩꯕ ꯇꯩꯗꯦ ꯑꯗꯨꯒ, ꯊꯥꯎ ꯃꯅꯝ ꯅꯝꯃꯒ ꯅꯪ ꯌꯥꯕ꯭ꯔꯥ? ꯃꯨꯛꯅ ꯂꯩꯌꯦ꯫ ꯊꯥꯎ ꯑꯁꯥ ꯇꯧꯔ ꯐꯖꯅ ꯇꯩꯁꯤꯜꯂꯣ꯫ ꯕꯣꯕꯣ, ꯅꯪ ꯍꯥꯝꯖꯜꯂꯔꯣꯏꯗ꯭ꯔꯥ ꯑꯃꯗꯣ? ꯍꯥꯝꯒꯅꯤ ꯅꯥꯏ꯫ ꯌꯥꯔꯣꯏ꯫ ꯍꯥꯝꯖꯜꯂꯔꯣꯏꯗ꯭ꯔꯥ ꯍꯥꯏꯅꯤ꯫ ꯑꯩꯈꯣꯏ ꯃꯥꯗꯤ ꯌꯥꯝ ꯄꯤꯛꯄ ꯀꯔꯤꯒꯤ ꯁꯤꯔꯤꯅꯣ? ꯍꯣꯏ꯫ ꯄꯤꯛꯇꯦꯅꯦ, ꯈꯨꯠ ꯃꯅꯨꯡ ꯆꯪꯉꯤ ꯆꯞ ꯆꯥꯏ꯫ ꯍꯣꯏ꯫ ꯑꯩꯒꯤꯅ ꯑꯃꯨꯛ ꯆꯥꯗꯦ꯫ ꯃꯅꯥ ꯑꯣꯏꯗꯦ ꯆꯈꯤ꯫ ꯀꯥꯏꯗ? ꯄꯤꯛꯁꯟ꯫ ꯇꯩꯃ, ꯁꯦ ꯄꯥꯝꯕꯤꯌꯨꯁꯦ꯫ ꯅꯨꯡꯗꯥꯡ ꯑꯣꯏꯔꯝꯒꯅꯤ꯫ ꯁꯦ, ꯊꯨꯞꯄꯦ꯫ ꯇꯩꯃ, ꯃꯩ ꯑꯣꯏꯕ꯫ ꯉꯥꯏꯍꯥꯛꯇꯪ ꯉꯥꯏꯈꯣ, ꯁꯤꯔꯨꯒꯤꯅꯨ꯫ ꯁꯦ, ꯊꯥꯎ꯫ ꯀꯗꯥꯏꯗ ꯀꯔꯝꯕ? ꯇꯩꯔꯦ, ꯇꯩꯔꯦ꯫ ꯀꯔꯤꯒꯤ ꯐꯛꯈ꯭ꯔꯤꯅꯣ? ꯑꯁ, ꯅꯝꯁꯤꯜꯂ ꯂꯩꯊꯣꯛ꯫ ꯑꯗꯩ ꯑꯅꯥꯕ ꯃꯐꯝꯅꯦ ꯑꯗꯨꯅ ꯅꯥꯔꯤꯕ꯫ ꯅꯥꯕ ꯕꯥꯛꯈꯤꯕꯅꯤ꯫ ꯆꯪꯉꯤꯅꯤ꯫ ꯅꯪ ꯅꯈꯨꯠꯇꯣ ꯊꯣꯠ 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 ꯂꯥꯎꯏ꯫ ꯁꯔꯨ ꯄꯤꯛꯄꯦꯕ꯫ ꯅꯪ ꯁꯣꯝ ꯅꯈꯨꯠꯇꯣ ꯀꯟꯅ ꯀꯩꯅꯣ꯫ ꯆꯪꯉꯦ, ꯆꯪꯉꯦ, ꯆꯪꯉꯦ꯫ ꯁꯤ ꯅꯝꯁꯤꯜꯂꯨ꯫ ꯃꯩ ꯎꯅꯦ꯫ ꯀꯔꯤ ꯉꯧꯗꯣꯏꯅꯣ? ꯐꯖꯗꯣꯔꯤꯝ, ꯐꯖꯗꯣꯔꯤꯝ, ꯐꯖꯗꯣꯔꯤꯕ꯫ ꯖꯔꯗꯣ ꯐꯖꯔꯦ ꯅꯪꯗꯣ꯫ ꯗꯣ, ꯐꯖꯔꯦ꯫ ꯈꯨꯖꯤ ꯑꯃꯗꯤ꯫ ꯁꯦꯂꯦ꯫ ꯂꯧꯔꯦ꯫ ꯐꯖꯔꯦ꯫ ꯕꯕꯥ, ꯑꯅꯤ ꯂꯩꯕ꯭ꯔꯣ? ꯑꯩ ꯑꯃꯟꯕꯅꯤ꯫ ꯁꯤꯗ ꯇꯥꯔꯦ ꯂꯣꯏꯅ꯫ ꯅꯪꯕꯨ ꯀꯃꯥꯏꯅ ꯇꯧꯕ? ꯅꯈꯨꯠꯅ ꯀꯟꯕꯅ ꯑꯃ ꯍꯣꯏ꯫ ꯁꯤ ꯇꯩꯁꯜꯂꯨꯅꯦ꯫ ꯁꯤ ꯑꯃꯟꯕ꯭ꯔꯥ ꯑꯍꯟꯕ꯭ꯔꯥꯅꯦ? ꯁꯤ ꯑꯍꯟꯕꯅꯤ꯫ ꯅꯪꯒꯤꯗꯤ? ꯑꯗꯨꯒ ꯁꯤ ꯑꯍꯟꯕꯅꯤꯅꯦ꯫ ꯑꯅꯤꯃꯛ ꯆꯞ ꯃꯥꯟꯅꯕꯅꯤ꯫ ꯕꯣꯕꯣꯛ ꯁꯤ ꯑꯍꯟꯕ ꯂꯩ꯫ ꯕꯣꯕꯣꯛ ꯑꯃ ꯁꯤꯔꯦ꯫ ꯏꯒ ꯊꯣꯛꯏꯗꯕꯅꯤ꯫ ꯅꯥꯕꯅꯤꯌꯦ꯫ ꯅꯪ ꯃꯥꯏ ꯈꯔ ꯍꯥꯟꯅ, ꯍꯥꯟꯅ ꯈꯔ ꯅꯝꯖꯜꯂꯨ, ꯇꯞ ꯇꯞ꯫ ꯅꯝꯖꯜꯂꯣ, ꯅꯝꯖꯜꯂꯣ꯫ ꯇꯞ ꯇꯞ ꯇꯧ ꯅꯝꯖꯜꯂꯣ꯫ ꯅꯈꯨꯠ ꯃꯨꯛꯀꯅꯨꯀꯣ꯫ ꯍꯥꯏꯗꯤ ꯊꯣꯠ ꯊꯣꯠ ꯆꯤꯟꯗꯤ ꯂꯥꯎꯅ꯫ ꯆꯤꯜꯂꯤꯀꯣ ꯈꯨꯖꯤꯁꯦ꯫ ꯍꯌꯦꯡ ꯂꯧꯊꯣꯛꯄꯗ ꯀꯃꯥꯏꯅ ꯇꯧꯅꯤ? ꯊꯦꯛꯆꯈꯤꯅꯤ ꯃꯔꯥꯏꯅ ꯂꯧꯊꯣꯛꯄ꯫ ꯍꯌꯦꯡ ꯂꯧꯊꯣꯛꯄꯗꯗꯤ ꯊꯤꯗꯦ ꯂꯣꯏꯔꯦ꯫ ꯄꯣꯛ ꯂꯥꯎ ꯌꯥꯗꯦ, ꯄꯣꯛꯈꯥꯏꯔꯦ꯫ ꯄꯣꯛ ꯂꯥꯎ ꯅꯥꯟꯊꯔꯦ, ꯅꯥꯟꯊꯔꯦ, ꯁꯣꯟꯊꯔꯦ꯫ ꯅꯪ ꯅꯝꯖꯜꯂꯝꯕꯗꯣ ꯇꯥꯟꯅꯈ꯭ꯔꯦ꯫ ꯈꯨꯕꯤ ꯅꯥꯟꯊꯣꯛꯑꯗꯤ ꯌꯥꯔꯦ꯫ ꯆꯪꯉꯦ, ꯆꯪꯉꯦ꯫ ꯅꯥꯟꯊꯣꯛꯈ꯭ꯔꯦ꯫ ꯐꯖꯗꯣꯏꯅꯤ, ꯐꯖꯗꯣꯏꯅꯤ, ꯐꯖꯗꯣꯏꯅꯤ꯫ ꯃꯃꯥ ꯅꯝꯁꯤꯜꯂꯣ, ꯅꯥꯔꯦ꯫ ꯗꯨꯀꯥꯟ, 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 ꯄꯩꯁꯥ, ꯗꯨꯀꯥꯟ꯫ ꯑꯦ, ꯂꯧꯊꯣꯛꯈ꯭ꯔꯦ ꯆꯪꯉꯛꯑꯒ꯫ ꯂꯧꯊꯣꯛꯑꯦꯅꯦ꯫ ꯑꯠꯆꯥ꯫ ꯃꯥꯏ ꯃꯨꯛꯄꯗ ꯑꯩꯒꯤ ꯈꯨꯠ ꯏ ꯊꯣꯛꯏ꯫ ꯁꯦ, ꯅꯝꯁꯤꯜꯂꯣ꯫ ꯃꯤ ꯃꯣꯟꯖꯥꯅ ꯇꯧꯔ ꯁꯤꯖꯤꯟꯅꯕꯅꯤ꯫ ꯃꯣꯟꯖꯥꯅ꯫ ꯆꯤꯟꯒꯅꯤꯍꯦ꯫ ꯅꯪ ꯑꯩ ꯐꯖꯅ꯫ ꯀꯔꯤꯅꯣ? ꯎ ꯐꯪꯗ꯭ꯔꯦ ꯍꯥꯏꯅ ꯇꯧꯔꯤꯔꯣ? ꯑꯩ ꯅꯃꯥꯒꯤ ꯑꯩꯅ ꯌꯥꯝ ꯇꯧꯕꯤꯈꯤ꯫ ꯆꯪꯉꯦ, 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 ꯈꯨꯅꯧꯕꯤ ꯆꯤꯡꯉꯨ꯫ ꯅꯝꯁꯤꯜꯂꯨ꯫ ꯃꯨꯛꯀꯅꯨ, ꯅꯈꯣ꯫ ꯏꯅꯦ ꯎꯪꯒꯔꯦ꯫ ꯑꯩꯌꯥ, ꯆꯤꯡꯊꯣꯛꯈ꯭ꯔꯦꯅꯦ꯫ ꯑꯠꯆꯥ꯫ ꯆꯪꯉꯒ ꯃꯁꯥ ꯆꯤꯡꯊꯣꯛꯏꯅꯦ꯫ ꯊꯨꯠ, ꯑꯩ ꯇꯧꯒꯦ꯫ ꯇꯧꯅꯨ꯫ ꯇꯧꯒꯦ ꯈꯔ꯫ ꯈꯨꯠꯁꯤꯁꯨ꯫ ꯀꯩꯅꯣ? ꯑꯩ ꯇꯧꯒꯦ ꯍꯥꯏꯕ꯫ ꯀꯩꯅꯣꯅꯦ? ꯃꯃꯥꯅ, ꯃꯃꯥ ꯇꯧꯕꯒꯤ꯫ ꯁꯤ ꯉꯁꯤ ꯅꯝꯃꯣ, ꯅꯝꯃꯣ, ꯅꯝꯃꯣ꯫ ꯑꯩ ꯇꯧꯒꯦ꯫ ꯂꯥꯁ ꯃꯣꯃꯦꯟꯗ ꯑꯩ ꯇꯧꯒꯦ꯫ ꯅꯄꯥ ꯆꯞꯁꯜꯍꯜꯂꯨ, ꯈꯨꯂꯣꯛ ꯀꯟꯕꯗꯣ ꯑꯩ ꯉꯝꯗꯦ꯫ ꯏ ꯊꯣꯛꯏ ꯅꯪꯅ ꯇꯧꯕꯗꯣ꯫ ꯑꯩꯈꯣꯏ ꯏꯀꯨꯕꯣꯛꯅ ꯁꯤꯕꯤꯗꯣꯔꯦ꯫ ꯄꯥꯏ ꯑꯣꯏ, ꯄꯥꯏ꯫ ꯑꯅꯤ ꯆꯪꯉꯦ ꯅꯝꯃꯣ꯫ ꯃꯤ ꯀꯌꯥ ꯆꯪꯉꯦ ꯁꯤꯅꯣ ꯌꯦꯡꯉꯨ꯫ ꯅꯪ ꯅꯥꯗ꯭ꯔ ꯃꯥꯏꯅ ꯇꯧꯏ ꯃꯤ ꯏꯕꯦꯝꯃ꯫ ꯇꯜꯂꯦ, ꯇꯜꯂꯦ꯫ ꯅꯣ, ꯇꯜꯂꯦ, ꯇꯜꯂꯦ꯫ ꯁꯦꯝꯃꯣ, ꯁꯦꯝꯃꯣ, ꯁꯦꯝꯃꯣ꯫ ꯑꯣ, ꯃꯥ꯫ ꯚꯤꯗꯤꯑꯣꯅꯤ ꯅꯝꯃꯤꯁꯦ꯫ Video, video, video. Video, video, video. ꯑꯩ ꯁꯤꯔꯔꯣꯏ꯫ ꯅꯪ ꯚꯤꯗꯤꯑꯣ ꯅꯝꯃꯒ, ꯚꯤꯗꯤꯑꯣ ꯅꯝꯃꯒ ꯅꯪ ꯇꯧꯔꯤꯁꯦ ꯁꯣꯏꯔꯦ꯫ ꯅꯪꯅ ꯑꯩꯒꯤ ꯈꯨꯖꯤ ꯂꯧꯊꯣꯛ, ꯅꯪ ꯑꯩ ꯀꯩ ꯍꯥꯏ ꯈꯥꯡꯉꯤꯗ꯫ ꯚꯤꯗꯤꯑꯣ ꯅꯝꯃꯒ ꯅꯪꯁꯤꯅ꯫ ꯑꯗꯨ ꯁꯨꯃꯥꯏꯅ ꯅꯝꯃꯣꯕ, ꯑꯩ ꯅꯝꯁꯤꯜꯂꯛꯀꯦꯕ꯫ ꯆꯪꯉꯦ ꯑꯗꯨ꯫ ꯀꯥꯏꯗ ꯅꯝꯃꯣ ꯍꯥꯏꯅꯣ? ꯉꯥꯏꯈꯣ, ꯑꯗꯨꯃꯥꯏꯅ ꯄꯜꯂꯦ, ꯁꯔꯨ ꯄꯜꯂꯦ, ꯈꯨꯅꯥꯎꯕꯤꯁꯦ ꯁꯤꯁꯦ ꯁꯨꯃꯥꯏꯅ ꯅꯝꯃꯣ꯫ ꯅꯝꯁꯤꯜꯂꯨ, ꯅꯝꯁꯤꯜꯂꯨ, ꯅꯝꯁꯤꯜꯂꯨ꯫ ꯌꯧꯔꯦꯅꯦ, ꯅꯝꯁꯤꯜꯂꯨ꯫ ꯆꯪꯉꯦ, ꯆꯪꯉꯦ꯫ ꯑꯩ ꯍꯥꯏꯗ꯭ꯔꯥ? ꯕꯣꯜ ꯑꯃ ꯀꯥꯏꯔꯤꯕ ꯃꯤ ꯍꯥꯏꯁꯦ ꯙꯣꯅꯤ꯫ ꯏ ꯊꯣꯛꯑꯦ꯫ ꯍꯥꯟꯅ ꯆꯥꯛꯉꯥ ꯐꯪꯗꯧ ꯍꯣꯠꯅꯔꯦ꯫ ꯑꯩꯇ ꯉꯥꯏꯍꯧꯔꯦ꯫ ꯅꯪꯒꯤꯁꯨ ꯑꯅꯤ ꯆꯪꯅ ꯅꯝꯃꯗꯤ ꯁꯤ ꯁꯦꯝꯃꯨꯅꯦ꯫ ꯑꯅꯧꯕ ꯁꯤꯟꯅꯤꯡꯃꯟꯈꯤꯅ꯫ ꯁꯦꯝꯃꯨꯅꯦ꯫ ꯃꯕꯣꯛꯇꯤ ꯏꯒ ꯊꯣꯛꯑꯦ꯫ ꯄꯥꯏꯔꯨꯅꯨ꯫ ꯑꯩ ꯁꯤꯒꯅꯤ꯫ ꯆꯪꯉꯤꯅꯦ, ꯑꯗꯨꯃꯥꯏꯅ ꯇꯞꯅ ꯇꯧ꯫ ꯈꯥꯡꯉꯣ꯫ ꯅꯦꯅꯦ꯫ ꯃꯥꯅ ꯁꯤꯔꯦ ꯇꯧ꯫ ꯃꯥꯗꯤ ꯊꯥꯎ ꯄꯨꯝꯅꯃꯛ ꯂꯣꯏ ꯇꯩꯊꯣꯛꯈ꯭ꯔꯦ꯫ ꯑꯩ ꯐꯤꯁꯤꯒ ꯂꯣꯏ꯫ ꯀꯩꯅꯣ? ꯐꯝꯃꯟꯁꯦ ꯁꯤ ꯄꯥꯏ꯫ ꯊꯥꯖꯤꯟꯒꯦꯁꯦ꯫ ꯆꯨꯞꯄꯤ ꯉꯥ꯫ ꯊꯥꯖꯤꯟꯒꯦ, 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 ꯊꯥꯖꯤꯟꯒꯦ꯫ ꯆꯪꯗꯣꯔꯦ, ꯆꯪꯗꯣꯔꯦ꯫ ꯆꯪꯈ꯭ꯔꯦ, ꯆꯪꯈ꯭ꯔꯦ꯫ ꯏꯁ, ꯆꯠꯊꯨ꯫ ꯈꯨꯠꯀ ꯂꯣꯏ ꯍꯜꯂꯦ ꯑꯗꯨ꯫ ꯂꯧꯈ꯭ꯔꯕ? ꯚꯤꯗꯤꯑꯣ ꯂꯧꯈ꯭ꯔꯕꯣ? ꯑꯩꯗꯤ ꯁꯤꯗ ꯄꯨꯔꯥ ꯌꯥꯎꯔꯦ꯫ ꯑꯩꯈꯣꯏ ꯏꯅꯦꯕꯨ ꯏ ꯊꯣꯛꯑꯦ꯫ ꯂꯤꯟꯅ ꯆꯤꯛꯄ ꯑꯗꯨꯃꯥꯏꯅ꯫ ꯆꯞꯇꯤ ꯆꯥꯏ ꯆꯤꯟꯕꯁꯦ꯫ ꯂꯪꯇ꯭ꯔꯤꯛ ꯂꯪꯉꯦ ꯊꯥꯎꯅ꯫ ꯑꯁ, ꯅꯪꯅ ꯀ꯭ꯔꯤꯝ ꯇꯩꯁꯜꯂꯨ꯫ ꯑꯩ ꯀ꯭ꯔꯤꯝ ꯄꯨꯔꯛꯑꯝꯕꯗꯨ ꯀꯥꯏ ꯆꯠꯈ꯭ꯔꯦ? ꯀꯥꯏꯗ ꯂꯩꯔꯝꯃꯣ? ꯁꯣꯠꯇꯩꯔ ꯅꯥꯔꯦ꯫ ꯁꯒꯥꯏꯕ ꯃꯅꯝꯗꯨꯗꯤ ꯌꯦꯡꯉꯨ꯫ ꯅꯥꯕꯗ ꯈꯨꯖꯤꯟꯁꯨ ꯌꯥꯎꯗꯦ꯫ ꯅꯪꯁꯦ ꯀꯩ ꯃꯥꯜꯂꯤ ꯈꯪꯕ꯭ꯔꯥ? ꯖꯄꯥꯅꯤꯁꯀꯤ ꯂꯥꯐꯤꯡ ꯕꯨꯙꯥ ꯂꯩꯕꯗꯣ꯫ ꯖꯄꯥꯅꯤꯁꯀꯤ ꯂꯥꯐꯤꯡ ꯕꯨꯙꯥꯗꯣ꯫ ꯁꯨꯃꯥꯏꯅ ꯍꯤ ꯄꯥꯏꯕ ꯃꯨꯔꯇꯤ ꯑꯃ ꯂꯩꯕꯅꯤꯅꯦ꯫ ꯑꯗꯨ ꯃꯥꯜꯂꯦ꯫ ꯑꯍꯥꯟꯕꯕꯨ ꯑꯣꯏꯔꯗꯤ ꯌꯥꯔꯦ꯫ ꯅꯪꯁꯦ ꯁꯨꯃꯥꯏꯅ ꯇꯧꯅꯦ꯫ ꯑꯍꯥꯟꯕ ꯑꯣꯏꯔꯗꯤ ꯌꯥꯔꯦ꯫ ꯇꯧꯑꯣꯕ, ꯁꯨꯃꯥꯏꯅ ꯇꯧꯑꯣꯕ, ꯍꯤ ꯄꯥꯏꯕ ꯑꯗꯨꯃꯥꯏꯅ ꯇꯧꯑꯣꯕ꯫ ꯑꯩ ꯀꯔꯤꯝ ꯇꯧꯖꯔꯣꯏ꯫ ꯅꯪꯁꯦ ꯕꯥꯏ ꯕꯥꯏ ꯇꯧ ꯀꯥꯏ ꯅꯪ ꯉꯁꯥꯏ ꯕꯥꯏ ꯕꯥꯏ ꯇꯧꯅ꯫ ꯅꯥꯇꯩ ꯆꯥꯗꯕ꯫ ꯁꯤꯗ ꯑꯩꯈꯣꯏ ꯁꯅꯥꯊꯣꯏꯕꯤ꯫ ꯍꯥꯏꯔꯛꯑꯣꯔꯣ ꯅꯪ ꯃꯃꯥ ꯃꯃꯤꯡꯗ? ꯁꯤꯅ ꯑꯩꯈꯣꯏꯒꯤ ꯃꯥꯏ ꯃꯃꯤꯡ ꯑꯃꯒ ꯂꯩꯌꯦ꯫ ꯅꯨꯄꯤ ꯑꯃ ꯈꯨꯠ ꯇꯠꯄ ꯈꯨꯖꯤ ꯁꯤ꯫ ꯌꯦꯡꯒꯦꯅꯦ, ꯈꯨꯖꯤꯁꯦ꯫ ꯁꯦ ꯐꯖꯗ꯭ꯔꯥ? ꯏꯃꯧ ꯅꯨꯄꯤꯅ ꯃꯨꯁꯤꯟ ꯃꯨꯔꯦ, ꯃꯅꯤꯄꯨꯔ ꯉꯧꯔꯣꯛ ꯉꯧꯔꯦ꯫ ꯈꯨꯠ ꯇꯠꯄ ꯅꯨꯄꯤ ꯍꯥꯏꯁꯦ ꯀꯌꯥꯝ ꯊꯤꯅ ꯀꯦꯖꯅꯤꯡꯒꯦ ꯍꯥꯏꯁꯦ꯫ ꯀꯥꯏ ꯆꯠꯈ꯭ꯔꯦ ꯅꯣꯏ ꯃꯥꯃꯣꯗꯤ?